ꯑꯗꯨꯗꯤ ꯉꯥꯛꯊꯣꯛꯑꯦ ꯑꯩ ꯆꯠꯂꯝꯃꯒꯦꯀꯣ ꯉꯥꯏꯈꯣ ꯆꯪꯅꯗꯤꯕꯦꯝꯃ ꯀꯩꯅꯣ ꯃꯤꯉꯣꯟ ꯑꯗꯨꯃꯥꯏꯅ ꯍꯥꯏꯗꯨꯕꯣ ꯃꯤ ꯑꯩꯅ ꯍꯥꯏꯁꯦ ꯀꯔꯤ ꯑꯁꯣꯏꯕ ꯌꯥꯎꯔꯒꯦ? ꯃꯤꯗꯤ ꯃꯕꯨꯡ ꯐꯪꯖꯔꯦ ꯀꯥꯏꯅ ꯍꯔꯥꯎꯖꯔꯤꯅꯦ ꯃꯥꯒꯤ ꯋꯥ ꯑꯣꯏꯗꯤꯅꯦ ꯃꯥꯒꯤ ꯋꯥ ꯄꯨꯁꯜꯂꯛꯇꯦꯗꯤꯅꯦ ꯑꯃꯨꯛ ꯍꯟꯅꯅꯦ ꯑꯩꯈꯣꯏꯁꯦ ꯄꯨꯟꯗ ꯐꯩ ꯃꯇꯥꯡ ꯍꯤꯗꯦ ꯉꯁꯥꯏ ꯁꯤꯟꯊꯥꯅ ꯉꯥꯡꯈꯤꯕ ꯋꯥꯗꯣ ꯑꯩ ꯈꯤꯇꯪ ꯅꯨꯡꯉꯥꯏꯇꯦ ꯑꯩꯁꯤꯕꯨ ꯀꯅꯥꯁꯨ ꯂꯩꯖꯗꯕ ꯏꯕꯨꯡ ꯏꯄ꯭ꯋꯥ ꯌꯥꯎꯗꯕ ꯑꯃꯒꯨꯝꯅ ꯃꯥꯅ ꯉꯥꯡꯉꯤꯗꯣ ꯑꯩ ꯌꯥꯝ ꯅꯨꯡꯉꯥꯏꯇꯦ ꯇꯥꯆꯧꯁꯦ ꯑꯩꯒꯤꯗꯤ ꯍꯦꯛ ꯄꯣꯛꯃꯤꯟꯅꯕ ꯏꯕꯨꯡꯃꯛꯅꯤ ꯈꯜꯂꯦ ꯃꯥꯗꯤ ꯑꯗꯨꯝ ꯇꯧꯖꯔꯤꯕꯗꯨꯕꯨ ꯀꯩꯁꯨ ꯈꯜꯂꯨꯅꯣ ꯃꯥꯗꯤ ꯑꯗꯨꯝ ꯉꯥꯡꯖꯔꯤꯕꯗꯨꯕꯨ ꯏꯅꯥꯛ ꯈꯨꯟꯕꯒꯤ ꯍꯧꯅꯕꯤ ꯂꯥꯏꯔꯁꯨ ꯍꯟꯊꯅ ꯑꯗꯨꯝ ꯌꯦꯡꯅꯩꯕ ꯃꯥꯁꯨ ꯅꯣꯡꯃꯗꯤ ꯂꯥꯏꯔꯁꯨ ꯑꯗꯨꯝ ꯐꯪꯉꯛꯀꯅꯤ ꯁꯦ ꯌꯥꯏ ꯇꯣꯛꯁꯦ ꯁꯤꯟꯊꯥꯅ ꯑꯩꯉꯣꯟꯗ ꯉꯥꯡꯉꯤꯕꯗꯣ ꯑꯩ ꯄꯥꯛꯄ ꯃꯥꯜꯂꯦ ꯁꯔꯟꯗꯨꯅ ꯃꯥꯗꯤ ꯂꯩꯆꯤꯠꯇꯕ ꯃꯥꯜꯂꯦ 하이브는 너는 마음이니까 엄청나게 그런데 시간이 무슨 거 ꯌꯥꯏꯁꯦ ꯇꯣ ꯇꯥꯆꯧ ꯉꯁꯥꯏ ꯀꯩꯀꯩ ꯍꯥꯏꯔꯝꯒꯦ ꯅꯉꯣꯟꯗ ꯇꯥꯆꯧꯒꯤꯗꯤ ꯀꯅꯥꯃꯨꯛ ꯂꯩꯇꯕꯅꯤꯅ ꯇꯥꯆꯧꯅ ꯑꯩꯁꯦ ꯄꯣꯛꯃꯤꯟꯅꯕ ꯃꯆꯪꯒꯨꯝ ꯈꯜꯂꯦ ꯑꯦ ꯑꯩꯈꯣꯏꯗꯤ ꯈꯟꯗꯕ꯭ꯔꯥ ꯍꯥꯏꯁꯦ ꯅꯣꯏꯁꯨ ꯈꯜꯂꯦ ꯃꯥꯒꯤꯗꯤ ꯀꯅꯥꯃꯨꯛ ꯂꯩꯇꯕꯅꯤꯅ ꯑꯩꯈꯣꯏꯁꯦ ꯃꯥꯒꯤ ꯄꯣꯛꯃꯤꯟꯅꯕ ꯃꯆꯪꯒꯨꯝꯅ ꯈꯜꯂꯦ ꯑꯗꯨꯕꯨꯅꯦ ꯇꯥꯆꯧꯅ ꯉꯁꯥꯏ ꯁꯨꯃꯥꯏꯅ ꯍꯥꯏꯔꯝꯃꯦ ꯀꯩ ꯍꯥꯏꯔꯝꯃꯤꯅꯣ ꯑꯩꯅ ꯉꯁꯥꯏꯅꯦ ꯗꯨꯀꯥꯟ ꯆꯠꯄꯗ ꯇꯥꯆꯧꯗꯣ ꯊꯦꯡꯅꯩ ꯇꯥꯆꯧꯅ ꯑꯩꯉꯣꯟꯗ ꯑꯩꯅ ꯍꯌꯦꯡ ꯌꯨꯝꯅꯥꯛ ꯁꯥꯒꯩ ꯑꯣꯜꯂꯕ ꯀꯥꯟꯗ ꯇꯥꯆꯧꯅ ꯑꯩꯕꯨ ꯁꯥꯄꯣꯛꯈꯤꯅꯤ ꯍꯥꯏ ꯑꯗꯨ ꯅꯪ ꯀꯩ ꯍꯥꯏꯔꯝꯒꯦ ꯑꯩꯁꯨ ꯑꯩꯒꯤ ꯏꯕꯨꯡ ꯏꯄ꯭ꯋꯥ ꯀꯅꯥꯝ ꯂꯩꯇꯕꯅꯤꯅ ꯇꯥꯆꯧꯅ ꯍꯥꯏꯕ ꯋꯥꯗꯣ ꯑꯩꯁꯨ ꯌꯥꯊꯣꯛꯑꯝꯃꯦ ꯍꯧꯖꯤꯛꯇꯤ ꯅꯪ ꯀꯩ ꯈꯜꯂꯤꯅꯣ ꯑꯩꯁꯨ ꯍꯧꯖꯤꯛ ꯌꯨꯝ ꯄꯥꯟꯊꯣꯛꯑꯁꯤꯔ ꯈꯪꯗꯦ ꯑꯦ ꯀꯅꯥꯗ ꯃꯃꯥꯡꯒꯤ ꯇꯥꯆꯧꯗ ꯇꯥꯆꯧꯗꯣ ꯅꯣꯏ ꯊꯣꯡꯅ ꯌꯥꯍꯧꯕꯗꯤ ꯍꯧꯖꯤꯛꯄꯣ ꯑꯁꯦꯡꯕ ꯑꯩꯅ ꯍꯥꯏꯁꯦ ꯅꯪ ꯇꯥꯆꯧꯕꯗ ꯆꯦꯡ ꯉꯁꯤ ꯑꯩꯕꯨ ꯇꯥꯆꯧꯗ ꯆꯦꯟꯕ ꯇꯥꯔꯕ ꯀꯩꯅꯣ ꯅꯪ ꯉꯁꯥꯏ ꯍꯥꯏꯔꯝꯃꯤꯗꯨꯒ ꯂꯥꯛꯑꯣ ꯑꯩ ꯊꯤꯟꯗꯣꯛꯄꯤꯔꯝꯒꯦ ꯂꯥꯛꯑꯣ ꯑꯩ ꯐꯤꯗꯣ ꯍꯥꯏꯔꯛꯈꯤ ꯂꯥꯛꯑꯣ ꯊꯣꯡ ꯆꯠꯂꯗꯝꯒꯤ ꯂꯥꯛꯑꯣ ꯅꯣꯏ ꯃꯥꯏ ꯂꯥꯛꯑꯅꯤ ꯊꯣꯡꯗ ꯉꯝꯈ꯭ꯔꯕꯣ ꯑꯕꯦꯝꯃ ꯂꯥꯛꯑꯣ ꯕꯥ ꯁꯦ ꯑꯩ ꯍꯧꯖꯤꯛ ꯄꯣꯠꯆꯟꯒꯦ ꯑꯕꯦꯝꯃꯗꯨꯕꯨ ꯀꯃꯥꯏ ꯇꯧꯔꯤꯕꯖꯥꯠꯅꯣ ꯂꯤꯟꯊꯣꯏꯗꯨꯒ ꯍꯦꯛ ꯆꯞ ꯃꯥꯟꯅꯅ ꯍꯦꯛ ꯆꯦꯟꯃꯤꯟꯅꯔꯒ ꯃꯌꯨꯝ ꯍꯦꯛ ꯄꯥꯟꯈꯤꯗ ꯑꯩꯅꯗꯤ ꯏꯆꯟꯗꯧꯅ ꯈꯜꯂꯒ ꯑꯕꯦꯝꯃꯗꯣ ꯐꯖꯅꯗꯤ ꯍꯥꯏ ꯑꯗꯨꯕꯨ ꯀꯩꯗꯧꯔꯨꯅꯤ ꯌꯨꯝ ꯄꯥꯟꯈ꯭ꯔꯦ ꯃꯥꯏꯁꯨ ꯃꯇꯝ ꯌꯧꯗꯅ ꯇꯧꯖꯔꯤ ꯑꯗꯨꯕꯨ ꯂꯤꯟꯊꯣꯏꯗꯣ ꯍꯌꯦꯡ ꯍꯪꯆꯤꯠꯇꯣ ꯃꯣꯏ ꯆꯥꯛꯀꯧꯕꯒꯤ ꯍꯥꯏꯈꯤꯕꯅꯤꯅꯦ ꯑꯄꯥꯍꯣꯏ ꯗ꯭ꯔꯦꯁ ꯁꯦꯠꯂꯒ ꯂꯥꯛꯑꯣꯅ ꯑꯩꯁꯨ ꯍꯌꯦꯡ ꯊꯕꯛ ꯍꯜꯂꯛꯑꯒ ꯏꯆꯟꯅꯨꯄꯤ ꯑꯕꯦꯝꯃꯗ ꯑꯝꯇ ꯆꯥꯛꯀꯧꯕꯩ ꯗ꯭ꯔꯦꯁ ꯁꯦꯠꯂꯒ ꯂꯥꯛꯑꯣꯅ ꯑꯝꯇ ꯍꯥꯏꯔꯨꯕ ꯇꯥꯔꯦ ꯍꯌꯦꯡꯗꯣ ꯑꯝꯇ ꯆꯠꯂꯨꯒꯦ ꯊꯕꯛ ꯍꯜꯂꯛꯑꯒ
ꯅꯨꯡꯗꯥꯡꯋꯥꯏꯔꯝ ꯅꯨꯃꯤꯠ ꯇꯥꯔꯒ ꯑꯗꯨꯃꯥꯏꯅ ꯆꯠꯂꯨꯏ꯫ ꯊꯦꯡꯗꯤ ꯊꯦꯡꯉꯦꯅ ꯑꯩꯅ ꯂꯥꯛꯏ ꯊꯕꯛꯁꯨ ꯆꯠꯂꯨꯕꯅ ꯑꯕꯦꯝꯃꯗꯣ ꯂꯩꯖꯥꯠꯂꯣ? ꯑꯕꯦꯝꯃ! ꯑꯕꯦꯝꯃ! Tare, kanano? Kore. Tacho, ꯊꯦꯡ ꯀꯥꯟꯁꯤꯗ. ꯑꯁꯨꯛ ꯊꯦꯡ ꯀꯥꯟꯁꯤꯗ ꯀꯗꯥꯏ ꯆꯠꯂꯨꯏꯅꯣ? ꯑꯩꯗꯣ ꯑꯥꯗ ꯊꯕꯛꯇꯣ ꯆꯠꯂꯨꯕꯅꯤꯅꯅꯦ ꯂꯥꯛꯇ ꯌꯥꯗꯕꯩ ꯂꯥꯛꯏꯅꯤ ꯊꯕꯛꯀꯤ ꯍꯜꯂꯛꯄꯒ ꯂꯥꯛꯏꯅꯤ ꯊꯦꯡꯉꯁꯨ ꯊꯦꯡꯅ Tacho, ꯀꯥꯈꯠꯂꯛꯑꯣ. ꯍꯣꯏ ꯀꯥꯈꯠꯂꯛꯈꯤ ꯌꯥꯅꯤ Tacho. ꯑꯗꯨꯝ ꯀꯥꯈꯠꯂꯛꯑꯣ. ꯍꯣꯏ Tacho, ꯉꯥꯏꯈꯣꯕ ꯑꯩ ꯐꯤꯗꯥ ꯂꯧꯊꯣꯔꯛꯈꯤꯒꯦ. ꯍꯣꯏ Tacho, ꯁꯤꯗ ꯊꯝꯃꯨ. ꯅꯣꯏꯕꯣ ꯆꯥꯛ ꯏꯟꯖꯥꯡꯒ ꯊꯣꯡꯉꯕ꯭ꯔꯅꯦ ꯊꯣꯡꯉꯦ Tacho. ꯊꯦꯡꯁꯨ ꯊꯦꯡꯉꯦ ꯏꯆꯦ ꯅꯨꯄꯥꯗꯨꯕꯨ ꯂꯩꯇꯕ꯭ꯔꯅꯦ ꯂꯩꯇꯤꯌꯦ Tacho. ꯃꯥꯁꯨ ꯑꯁꯨꯛ ꯊꯦꯡꯉꯀꯥꯟꯁꯤꯗ ꯅꯇꯣꯟꯗ ꯊꯝꯃꯝꯃꯒ ꯃꯥꯁꯨ ꯀꯗꯥꯏ ꯆꯠꯂꯤꯕ ꯊꯕꯛ ꯆꯠꯊꯣꯛꯈꯤꯌꯦ Tacho. ꯑꯣ ꯑꯗꯨ ꯑꯣꯏꯁꯨ ꯈꯤꯇꯪ ꯉꯟꯅ ꯍꯜꯂꯛꯑꯗꯤ ꯐꯩꯗꯅ ꯑꯗꯨ Tacho, ꯑꯁꯨꯛ ꯊꯦꯡꯉꯀꯥꯟꯁꯤꯗ ꯊꯕꯛ ꯆꯠꯂꯨꯕ꯭ꯔꯥ? ꯑꯩꯗꯤ ꯉꯁꯥꯏ ꯀꯥꯎꯔꯦꯅꯦ ꯑꯩꯅ ꯅꯉꯣꯟꯗ ꯅꯣꯡꯃ ꯍꯥꯏꯈꯤꯕꯗꯣ ꯏꯆꯟꯅ ꯌꯨꯝꯅꯥꯛ ꯁꯥꯡꯒꯩ ꯍꯣꯡꯈ꯭ꯔ ꯃꯇꯨꯡꯗ ꯅꯪ ꯇꯥꯆꯧꯅ ꯅꯣꯡꯃ ꯅꯠꯇ꯭ꯔꯒ ꯅꯣꯡꯃꯗꯤ ꯁꯣꯏꯗꯅꯒꯤ ꯆꯥꯛꯀꯧꯕꯤꯅꯤ ꯍꯥꯏꯕꯗꯣ ꯑꯗꯨꯗꯨꯒꯤꯉꯁꯤ ꯊꯦꯡꯉꯁꯨ ꯊꯦꯡꯅ ꯆꯥꯛꯀꯧꯕꯒꯤ ꯕꯥꯇꯣꯟ ꯄꯤꯕ ꯂꯥꯛꯏꯅꯦ ꯑꯩꯅ ꯑꯁꯦꯡꯕꯩꯔꯣ Tacho? ꯑꯁꯦꯡꯕꯩꯅꯤꯅꯦ ꯁꯤ ꯄꯥꯏꯔꯛꯏꯁꯨ ꯎꯗ꯭ꯔꯣ ꯁꯤ ꯕꯥꯇꯣꯟ ꯄꯤꯒꯦꯅ ꯂꯥꯛꯏꯅꯤꯅꯦ ꯏꯆꯟꯕꯨ ꯎꯗꯕꯁꯨ ꯀꯨꯏꯔꯦ ꯑꯗꯨꯅ ꯆꯥꯛꯀꯧꯕꯤꯒꯦꯅ ꯕꯥꯇꯣꯟꯁꯦ ꯇꯧꯕ ꯂꯥꯛꯏꯅꯤꯅꯦ ꯑꯗꯣ ꯁꯤ ꯕꯥꯇꯣꯟꯁꯦ ꯇꯧꯔꯝꯃꯒꯦ ꯊꯦꯡꯁꯨ ꯊꯦꯡꯉꯦ ꯂꯝꯕꯤ ꯂꯝꯒꯥꯡ ꯆꯠꯄꯗ ꯅꯨꯡꯁꯨ ꯅꯨꯡꯉꯥꯏꯇꯦ ꯑꯗꯨꯅ ꯁꯤ ꯇꯧꯔꯝꯃꯒ ꯑꯩꯁꯨ ꯆꯠꯈ꯭ꯔꯒꯦ ꯍꯣꯏ Tacho. ꯍꯌꯦꯡ ꯆꯥꯛꯀꯧꯕꯗꯣ ꯉꯟꯅ ꯍꯦꯛ ꯂꯥꯛꯎꯀꯣ ꯑꯗꯣ ꯑꯩꯁꯨ ꯍꯥꯏꯗꯣꯛꯅꯕ ꯇꯧꯔꯒꯦ ꯊꯦꯡꯁꯨ ꯊꯦꯡꯉꯦ ꯅꯣꯡꯃ ꯑꯃꯨꯛ ꯉꯟꯅ ꯐꯖꯅ ꯂꯥꯛꯑꯒ ꯆꯥꯛ ꯏꯁꯤꯡꯗꯣ ꯆꯥꯒꯦ ꯑꯗꯣ ꯅꯪ ꯇꯥꯆꯧꯗꯤ ꯆꯥꯛꯀꯧꯕꯒꯤꯗꯣ ꯏꯆꯟꯁꯦ ꯑꯃꯨꯛꯇꯪꯗꯤ ꯆꯥꯛꯀꯧꯕꯤꯒꯦꯅ ꯍꯥꯟꯅꯗꯒꯤ ꯑꯗꯨꯝ ꯈꯜꯂꯒ ꯂꯥꯛꯄꯅꯤ ꯑꯗꯨꯗꯨꯅ ꯉꯁꯤ ꯊꯦꯡꯉꯁꯨ ꯊꯦꯡꯅ ꯂꯥꯛꯄꯅꯦ ꯑꯗꯨꯅ ꯇꯥꯆꯧꯗ ꯍꯥꯏꯗꯣꯛꯈ꯭ꯔꯒꯦꯀꯣ ꯍꯣꯏ Tacho. ꯍꯣꯏ ꯅꯪꯁꯨ ꯐꯖ ꯂꯩꯌꯣ Tacho, ꯑꯗꯨꯗꯤ ꯑꯩ ꯂꯩꯍꯧꯔꯒꯦ. ꯍꯣꯏ ꯀꯩꯗꯧꯈ꯭ꯔꯕꯖꯥꯠꯅꯣꯅꯦ ꯏꯆꯟꯅꯨꯄꯤꯗꯨꯕꯨ ꯍꯧꯖꯤꯛ ꯑꯁꯨꯛ ꯌꯥꯝ ꯊꯦꯡꯉꯀꯥꯟꯁꯤꯗ ꯅꯨꯃꯤꯠꯅ ꯌꯧꯔꯦ ꯄꯨꯡ ꯑꯁꯨꯛ ꯌꯥꯝ ꯊꯦꯡꯉꯀꯥꯟꯁꯤꯗ ꯍꯧꯖꯤꯛꯐꯥꯎ ꯂꯥꯛꯇꯦ Tacho, ꯑꯕꯦꯝꯃꯗꯤ ꯂꯥꯛꯑꯕꯣ? ꯂꯥꯛꯇ꯭ꯔꯤꯅꯦ ꯍꯧꯖꯤꯛꯐꯥꯎ ꯂꯥꯛꯇ꯭ꯔꯤꯅꯦ ꯑꯁꯨꯛ ꯌꯥꯝ ꯊꯦꯡꯉꯀꯥꯟꯁꯤꯗ ꯀꯩꯗꯧꯈ꯭ꯔꯕꯅꯣ ꯈꯪꯗꯦꯅꯦ ꯑꯁꯨꯛ ꯌꯥꯝ ꯊꯦꯡꯉꯀꯥꯟꯁꯤꯗ ꯑꯩꯅ ꯉꯁꯥꯏꯗꯩ ꯊꯣꯡꯒꯥꯟꯗ ꯊꯣꯛꯑ ꯉꯥꯏꯔꯝꯕꯅꯤꯅꯦ ꯃꯕꯨꯡ ꯄꯣꯛꯃꯤꯟꯅꯗꯕꯅꯤ ꯈꯟꯗꯅ ꯇꯟꯗꯦ ꯃꯥꯟꯗꯦ ꯇꯧꯔ ꯂꯩꯔꯕ꯭ꯔꯥ ꯈꯪꯗꯦꯅꯦ ꯑꯩꯁꯨ ꯂꯝ ꯂꯥꯞꯄꯒꯤꯗ ꯉꯟꯇꯥ ꯂꯥꯛꯑꯕꯅꯦ. ꯃꯥꯁꯨ ꯂꯝꯕꯤ ꯂꯥꯛꯆꯕꯅꯤꯅ. ꯑꯣ ꯍꯣꯏ ꯆꯪꯉꯣ ꯅꯪꯁꯨ ꯑꯥꯗ ꯉꯥꯏꯅꯔꯝꯃꯅꯤ ꯊꯦꯡꯉꯦꯅ ꯑꯗꯨ Tacho, ꯑꯩ ꯑꯃꯨꯛ ꯆꯪꯉꯤꯅꯦ. ꯍꯣꯏ ꯍꯣꯔꯦꯟꯗꯣ ꯊꯦꯡꯉꯁꯨ ꯊꯦꯡꯅ ꯍꯟꯕꯗꯣ ꯐꯖꯅ ꯍꯜꯂꯨꯀꯣ ꯍꯣꯏ Tacho. ꯆꯠꯂꯣ ꯃꯤꯒꯤꯗꯤ ꯌꯧꯅꯤ ꯂꯣꯏ ꯂꯥꯛꯅꯔꯦꯕꯁꯦ ꯀꯩꯗꯧ ꯂꯩꯅꯣ ꯈꯪꯗꯦꯕ ꯉꯁꯥꯏꯗꯒꯤꯕꯣ ꯏꯟꯖꯥꯡꯒꯥꯏꯁꯦ ꯂꯣꯏꯅ ꯏꯪꯉꯝꯃꯅꯤ ꯑꯩꯒꯤꯗꯤ ꯄꯣꯛꯃꯤꯟꯅꯕ ꯅꯠꯇꯦꯅ ꯅꯣꯡ ꯐꯥꯗꯣꯛ ꯈꯛ ꯀꯧꯕꯁꯤꯗ ꯀꯩꯗꯧ ꯂꯩꯈ꯭ꯔꯕꯅꯣ ꯈꯪꯗꯦꯕ ꯇꯟꯗꯦ ꯃꯥꯟꯗꯦ ꯃꯃꯥ ꯑꯣꯏꯅ ꯉꯥꯡꯕꯤꯔꯕ ꯈꯪꯗꯦ ꯂꯝꯕꯤ ꯁꯣꯔꯣꯛꯇꯒ ꯈꯨꯗꯣꯡꯊꯤꯕꯒ ꯅꯪꯉꯕꯖꯥꯠꯂ ꯈꯪꯗꯦ ꯑꯁ ꯑꯩꯁꯦ ꯍꯥꯏꯐꯦꯠ ꯑꯁꯥꯏꯐꯥꯎ ꯊꯣꯛꯑꯒ ꯌꯦꯡꯉꯨꯁꯤꯔ ꯈꯪꯗꯦ ꯐꯤꯔꯣꯟ ꯑꯝꯇ ꯍꯣꯡꯗꯣꯛꯑꯒ ꯑꯁꯥꯏꯐꯥꯎ ꯊꯣꯛꯑꯒ ꯌꯦꯡꯉꯨꯒꯦꯅꯦ ꯑꯩ ꯀꯔꯥꯏꯕꯨ ꯌꯧꯔꯝꯗꯣꯔꯤꯕꯅꯣ ꯈꯪꯗꯦꯅꯦ ꯇꯧꯔꯤꯁꯦ ꯀꯔꯥꯏ ꯇꯥꯟꯅꯕꯨ ꯆꯠꯂꯨꯗꯣꯏꯅꯣ ꯑꯁꯥꯏ ꯃꯇꯦꯛ ꯑꯃ ꯊꯣꯛꯑꯒ ꯌꯦꯡꯒꯦꯁꯨ ꯒꯥꯔꯤꯁꯨ ꯂꯩꯇꯕꯅꯤꯅ ꯑꯁ꯭ꯋꯥꯏꯗ ꯆꯠꯂ ꯌꯦꯡꯉꯨꯈꯤꯒꯦ
나죠 허걸로 나를 지 자꾸 비스 많이 떠들어 나죠 허걸로 나도 자꾸 볼래 나죠 너나 아이기 때문에 비네 하이비다이네 허걸로 아이기 때문에 비로라고 나죠 허걸로 나자모 고민하지 간누나 나자모 다도 풀을 잘라봐 나죠 허걸로 홀라비 나죠